ꯑꯩꯅ ꯅꯪꯕꯨ ꯌꯥꯝ ꯅꯨꯡꯁꯤꯌꯦꯕꯀꯣ, ꯌꯥꯝ ꯄꯥꯝꯃꯦꯕ. ꯑꯗꯣ ꯐꯣꯡꯗꯣꯛꯇꯕꯤ ꯑꯗꯨꯝ ꯂꯣꯟꯅ ꯅꯨꯡꯁꯤꯔꯒꯦ ꯇꯧꯕꯅꯦꯕ. ꯑꯗꯣ ꯐꯣꯡꯗꯣꯛꯇꯕ ꯅꯨꯡꯁꯤꯕꯁꯦ ꯑꯩꯉꯣꯟꯗ ꯌꯥꯝ ꯋꯥꯏꯑꯦꯕꯀꯣ. ꯑꯗꯨꯒ ꯑꯩꯅ ꯅꯉꯣꯟꯗ ꯍꯥꯏꯖꯕꯁꯨ ꯉꯝꯖꯗꯦꯕ. ꯑꯗꯣ ꯉꯁꯤꯗꯤ ꯑꯩ ꯅꯉꯣꯟꯗ ꯍꯥꯏꯔꯗꯨꯅꯤ, ꯑꯩꯅ ꯅꯪꯕꯨ ꯊꯃꯣꯏ ꯁꯦꯡꯅ ꯅꯨꯡꯁꯤ. ꯑꯗꯨꯒ ꯅꯪꯅ ꯌꯥꯗ꯭ꯔꯕ, ꯑꯁ ꯅꯪꯅꯁꯨ ꯅꯨꯡꯁꯤꯕꯁꯨ ꯐꯥꯎꯍꯟꯕ, ꯉꯥꯎꯁꯨ ꯉꯥꯎꯍꯟꯕ. ꯅꯪ ꯄꯥꯄꯨꯖꯅꯤ. ꯑꯗꯨꯅ ꯑꯩ ꯅꯪ ꯅꯨꯡꯁꯤꯌꯦꯕ, ꯅꯪꯒ ꯈꯪꯅꯔꯁꯦꯕ. ꯍꯪꯖꯔꯤ ꯋꯥꯍꯪ ꯀꯌꯥ ꯏꯊꯟꯇ, ꯂꯧꯁꯤꯟꯕꯤꯒꯗ꯭ꯔꯥ ꯑꯩꯒꯤ ꯅꯨꯡꯁꯤꯕ?